ꯃꯅꯤꯄꯨꯔꯒꯤ ꯏꯍꯥꯟ ꯍꯥꯟꯕ ꯁꯩꯔꯦꯡ ꯁꯩꯊꯤꯟꯅꯕꯒꯤ ꯍꯧꯗꯣꯛꯈꯤꯕ ꯅꯨꯃꯤꯠ ꯑꯁꯤ ꯗꯤꯁꯦꯝꯕꯔꯒꯤ ꯇꯥꯔꯤꯛ 15, 1914ꯗ ꯎꯔꯤꯄꯣꯛꯀꯤ ꯈꯥꯏꯗꯦꯝ ꯅꯣꯡꯌꯥꯏꯒꯤ ꯌꯨꯝꯗ, ꯎꯔꯤꯄꯣꯛ ꯈꯥꯏꯗꯦꯝ ꯂꯩꯀꯥꯏ ꯍꯥꯏꯔꯤꯕ ꯏꯕꯣꯇꯣꯟ ꯁꯅꯥ ꯁ꯭ꯀꯨꯜꯒꯤ ꯃꯃꯥꯡꯗ ꯂꯩꯕ ꯌꯨꯝꯁꯤꯗ ꯃꯇꯝꯗꯨꯒꯤ ꯁꯥꯇ꯭ꯔ ꯂꯥꯏꯔꯤꯛ ꯂꯥꯏꯁꯨ ꯍꯩꯕ ꯈꯔꯒ ꯈꯥꯏꯗꯦꯝ ꯅꯣꯡꯌꯥꯏꯅ ꯃꯄꯨꯡ ꯑꯣꯏꯕ ꯊꯧꯗꯥꯡ ꯂꯧꯔꯒ ꯃꯥꯒꯤ ꯃꯅꯥꯎꯄꯥ ꯈꯥꯏꯗꯦꯝ ꯀ꯭ꯔꯤꯁꯅꯆꯟꯗ꯭ꯔꯒ ꯄꯨꯜꯂꯒ, ꯍꯥꯏꯔꯤꯕ ꯃꯤꯑꯣꯏ ꯈꯔ ꯄꯨꯜꯂꯒ ꯑꯩꯈꯣꯏꯒꯤ, ꯀꯩꯅꯣ, ꯀꯥꯎꯕꯨ ꯀꯥꯎꯔꯦ꯫ ꯄꯨꯜꯂꯒ ꯃꯤꯇ꯭ꯔ ꯁꯃꯤꯇꯤ ꯍꯥꯏꯕ ꯁꯪꯁꯊꯥꯟ ꯑꯁꯤ, ꯁꯥꯍꯤꯇ꯭ꯌꯒꯤ ꯁꯪꯁꯊꯥꯟ ꯑꯁꯤ ꯂꯤꯡꯈꯠꯈꯤ꯫ ꯍꯥꯏꯔꯤꯕ ꯅꯨꯃꯤꯠ ꯑꯁꯤꯗ ꯂꯝꯗꯝꯗꯨꯗ ꯂꯩꯕ ꯑꯩꯈꯣꯏꯒꯤ ꯃꯇꯝꯗꯨꯒꯤ ꯁ꯭ꯀꯨꯜ ꯇꯝꯃꯤꯕ ꯑꯩꯈꯣꯏꯒꯤ ꯈ꯭ꯋꯥꯏꯔꯥꯛꯄꯝ ꯆꯥꯎꯕ, ꯍꯋꯥꯏꯕꯝ ꯅꯕꯗꯤꯞꯆꯟꯗ꯭ꯔ, ꯑꯗꯒꯤ ꯃꯇꯝꯗꯨꯒꯤ ꯑꯩꯈꯣꯏꯒꯤ R.K. ꯏꯕꯣꯇꯣꯟ ꯁꯅꯥ, ꯗꯥꯛꯇꯔ ꯏꯕꯣꯇꯣꯟ ꯁꯅꯥ, ꯍꯧꯖꯤꯛ ꯏꯕꯣꯇꯣꯟ ꯁꯅꯥ ꯒꯥꯔꯜꯁ ꯍꯥꯌꯔ ꯁꯦꯀꯦꯟꯗꯔꯤ ꯁ꯭ꯀꯨꯜ ꯂꯤꯡꯈꯠꯄꯤꯔꯤꯕ ꯅꯨꯄꯥ, ꯑꯗꯒꯤ ꯀ꯭ꯔꯤꯁꯅꯆꯟꯗ꯭ꯔ, ꯈꯥꯏꯗꯦꯝ ꯀ꯭ꯔꯤꯁꯅꯆꯟꯗ꯭ꯔ, ꯑꯗꯒꯤ ꯂꯥꯏꯔꯦꯝꯃꯌꯨꯝ ꯏꯕꯨꯡꯉꯣꯍꯟ, ꯑꯔꯥꯝꯕꯝ ꯏꯕꯨꯡꯉꯣꯍꯟꯅꯆꯤꯡꯕꯁꯤꯡꯁꯦ ꯄꯨꯜꯂꯒ ꯍꯥꯏꯔꯤꯕ ꯁꯪꯁꯊꯥꯟꯁꯤ, ꯁꯤꯅꯆꯤꯡꯕ ꯁꯤꯗꯒꯤ ꯈꯔ ꯍꯦꯟꯅ ꯌꯥꯎꯏ, ꯑꯍꯨꯝ ꯃꯔꯤꯁꯦ ꯄꯨꯜꯂꯒ ꯃꯤꯇ꯭ꯔ ꯁꯃꯤꯇꯤꯁꯤ ꯂꯤꯡꯈꯠꯈꯤ꯫ ꯂꯤꯡꯈꯠꯄ ꯅꯨꯃꯤꯠꯁꯤꯗ ꯕꯦꯡꯒꯣꯂꯤꯒꯤ ꯁꯩꯔꯦꯡ ꯈꯔ, ꯃꯩꯇꯩꯂꯣꯟꯒꯤ ꯁꯩꯔꯦꯡ ꯈꯔ ꯑꯅꯤꯁꯤ ꯄꯨꯜꯂꯒ ꯍꯥꯏꯔꯤꯕ ꯅꯨꯃꯤꯠꯁꯤꯗ ꯀꯕꯤ ꯁꯝꯃꯦꯂꯟ ꯄꯥꯡꯊꯣꯛꯈꯤ꯫ ꯃꯁꯤꯗ ꯀꯕꯤ ꯆꯥꯎꯕꯒꯤ ꯕꯥꯕꯨꯒꯤ ꯗꯁꯥ ꯍꯥꯏꯕ ꯁꯩꯔꯦꯡꯁꯤ ꯊꯤꯈꯤ꯫ ꯑꯗꯒꯤ ꯑꯩꯈꯣꯏꯒꯤ ꯅꯕꯗꯤꯞꯆꯟꯗ꯭ꯔꯒꯤ ꯁꯩꯔꯦꯡ ꯊꯤꯈꯤꯕꯒꯤ ꯋꯥ ꯄꯜꯂꯤ꯫ ꯃꯥꯒꯤ ꯁꯩꯔꯦꯡꯒꯤ ꯃꯃꯤꯡ ꯑꯩꯈꯣꯏꯅ ꯆꯦꯐꯣꯡ, ꯑꯩꯈꯣꯏꯒꯤ ꯁꯤꯗ ꯃꯤꯇ꯭ꯔ ꯁꯃꯤꯇꯤꯒꯤ ꯆꯦꯐꯣꯡꯁꯤꯗ ꯊꯦꯡꯅꯗꯦ꯫ ꯑꯗꯨꯒ ꯕꯥꯕꯨꯒꯤ ꯗꯁꯥ ꯍꯥꯏꯕꯁꯤꯃꯗꯤ ꯀꯕꯤ ꯆꯥꯎꯕꯒꯤ ꯑꯄꯨꯟꯕ ꯂꯥꯏꯔꯤꯛ ꯊꯣꯛꯆꯣꯝ ꯐꯨꯂꯣꯅ ꯈꯣꯝꯖꯤꯟꯕ ꯈ꯭ꯋꯥꯏꯔꯥꯛꯄꯝ ꯆꯥꯎꯕꯒꯤ ꯑꯄꯨꯟꯕ ꯂꯥꯏꯔꯤꯛ ꯍꯥꯏꯕꯗꯨꯗ ꯑꯩꯈꯣꯏꯅ ꯊꯦꯡꯅꯩ꯫ ꯑꯁꯨꯝꯅ ꯑꯩꯈꯣꯏꯅ ꯃꯁꯤꯒꯤ ꯍꯥꯏꯔꯤꯕ ꯃꯤꯇ꯭ꯔ ꯁꯃꯤꯇꯤ ꯑꯁꯤ ꯑꯍꯥꯟꯕ ꯍꯧꯗꯣꯛꯈꯤꯕꯁꯤ ꯗꯤꯁꯦꯝꯕꯔ ꯇꯥꯔꯤꯛ 15ꯅꯤ, 1914ꯅꯤ꯫ ꯑꯗꯨꯒ ꯃꯁꯤꯒꯤ ꯑꯅꯤꯁꯨꯕ ꯆꯍꯤ, ꯗꯤꯁꯦꯝꯕꯔ 15, 1915ꯗ ꯃꯤꯇ꯭ꯔ ꯁꯃꯤꯇꯤ ꯀꯧꯕ ꯆꯦꯐꯣꯡ ꯑꯃ, ꯕꯦꯡꯒꯣꯂꯤꯒꯤ ꯂꯃꯥꯏ ꯇꯔꯦꯠ ꯌꯥꯎꯏ, ꯑꯗꯨꯒ ꯂꯃꯥꯏ 22 ꯑꯃꯅ ꯃꯩꯇꯩꯂꯣꯟꯒꯤ, ꯕꯦꯡꯒꯣꯂꯤꯗ ꯏꯕ ꯃꯩꯇꯩꯂꯣꯟꯒꯤ, ꯁꯤꯅ 28ꯅ ꯁꯥꯏ꯫ ꯁꯤꯗ ꯑꯩꯈꯣꯏꯒꯤ ꯆꯍꯤꯗꯨꯃꯒꯤ ꯃꯥꯒꯤ ꯔꯤꯖꯣꯂꯨꯁꯟꯁꯤꯡ, ꯃꯦꯝꯕꯔꯁꯤꯡꯅ ꯑꯩꯈꯣꯏꯒꯤ ꯔꯤꯖꯣꯂꯨꯁꯟ ꯄꯥꯁ ꯇꯧꯏ꯫ ꯃꯗꯨꯗ ꯀꯕꯤ ꯁꯝꯃꯦꯂꯟ ꯄꯥꯡꯊꯣꯛꯈꯤꯕꯒꯤ, ꯑꯗꯒꯤ ꯃꯦꯝꯕꯔꯁꯤꯡꯅ ꯆꯥꯟꯗ ꯄꯩꯁꯥ ꯈꯔ ꯈꯔ ꯑꯩꯈꯣꯏꯒꯤ ꯈꯥꯏꯅꯔꯒ ꯀꯕꯤ ꯁꯝꯃꯦꯂꯟ ꯄꯥꯡꯊꯣꯛꯈꯤꯕ, ꯁꯥꯍꯤꯇ꯭ꯌꯒꯤ ꯊꯧꯔꯝ ꯄꯥꯡꯊꯣꯛꯈꯤꯕ, ꯃꯩꯇꯩꯂꯣꯟꯅ ꯑꯩꯈꯣꯏꯒꯤ ꯑꯇꯩ ꯑꯇꯩ ꯑꯩꯈꯣꯏꯒꯤ ꯙꯔꯃꯒꯤ ꯑꯣꯏꯕ ꯑꯁꯤꯒꯨꯝꯕ ꯀꯩꯅꯣꯁꯦ, ꯊꯧꯔꯝꯁꯤꯡꯁꯤꯗ ꯄꯥꯡꯊꯣꯛꯅꯕꯒꯤ ꯑꯗꯨꯒꯨꯝꯕ ꯋꯥꯔꯦꯞ ꯐꯥꯎꯕ ꯂꯧꯈꯤꯕꯒꯤ ꯃꯇꯥꯡ ꯌꯥꯎꯔꯤ꯫ ꯃꯔꯝ ꯑꯁꯤꯅ ꯑꯩꯈꯣꯏꯅ ꯍꯟꯒꯠꯅ ꯁꯨꯝ ꯌꯦꯡꯕ ꯃꯇꯝꯗ, ꯃꯤꯇ꯭ꯔ ꯁꯃꯤꯇꯤ ꯂꯤꯡꯈꯠꯈꯤꯕ ꯗꯤꯁꯦꯝꯕꯔ 15, 1914ꯁꯦ, ꯃꯁꯤꯅ ꯑꯍꯥꯟꯕ ꯃꯅꯤꯄꯨꯔꯤ ꯁꯩꯔꯦꯡꯒꯤ ꯅꯨꯃꯤꯠ ꯍꯥꯏꯅ ꯀꯧꯕ ꯌꯥꯏ꯫ ꯁꯤ ꯅꯠꯇꯅ ꯑꯩꯈꯣꯏꯅ ꯍꯟꯒꯠꯅ ꯑꯃꯨꯛ ꯌꯦꯡꯕ ꯃꯇꯝꯗ, ꯀꯁꯥꯔꯗꯒꯤ ꯃꯅꯤꯄꯨꯔꯗ ꯑꯣꯖꯥ ꯑꯣꯏꯅ ꯂꯥꯛꯈꯤꯕ, ꯂꯥꯌꯦꯡꯕꯝ ꯂꯩꯀꯥꯏꯗ ꯂꯩꯈꯤꯕ ꯂꯥꯌꯦꯡꯕꯝ ꯃꯀꯔ ꯁꯤꯡꯍꯒꯤ ꯏꯍꯥꯟ ꯍꯥꯟꯕ, ꯀꯣ, ꯃꯩꯇꯩꯂꯣꯟꯒꯤ ꯑꯍꯥꯟꯕ ꯇꯝꯅꯕ ꯂꯥꯏꯔꯤꯛ ꯑꯁꯤ, ꯂꯥꯏꯔꯤꯛ ꯍꯥꯏꯅ ꯀꯧꯕꯁꯤ 1901ꯗ ꯀꯜꯀꯇꯥꯒꯤ ꯕꯥꯞꯇꯤꯁ ꯃꯤꯁꯟ ꯄ꯭ꯔꯦꯁꯇ ꯅꯝꯃꯤ꯫ ꯃꯁꯤ ꯐꯦꯕ꯭ꯔꯨꯋꯥꯔꯤ 24, 1901ꯗ ꯐꯣꯡꯉꯤ꯫ ꯍꯥꯏꯔꯤꯕ ꯂꯥꯏꯔꯤꯛ ꯑꯁꯤꯗ ꯁꯩꯔꯦꯡ ꯑꯅꯤ ꯌꯥꯎꯏ꯫ ꯁꯩꯔꯦꯡ ꯑꯃꯁꯤ ꯌꯥꯝꯅ ꯄꯣꯄꯨꯂꯔ ꯑꯣꯏꯕ, ꯃꯌꯥꯝꯅ ꯈꯪꯅꯔꯕ ꯁꯩꯔꯦꯡꯅꯤ, ꯑꯌꯨꯛ ꯑꯉꯟꯕꯅ꯫ ꯃꯁꯤꯒꯤ ꯁꯩꯔꯦꯡꯁꯤꯒꯤ ꯃꯃꯤꯁꯤ ꯀꯕꯤ ꯆꯥꯎꯕꯒꯤ ꯁꯩꯔꯦꯡ ꯑꯌꯨꯛ ꯑꯉꯟꯕꯗ, ꯅꯕꯗꯤꯞ ꯆꯟꯗ꯭ꯔꯒꯤ ꯁꯩꯔꯦꯡ ꯑꯌꯨꯛ ꯑꯉꯟꯕꯗ, ꯑꯗꯩ ꯍꯤꯖꯝ ꯏꯔꯥꯕꯣꯠꯀꯤ ꯁꯩꯔꯦꯡ ꯑꯌꯨꯛ ꯑꯉꯟꯕꯗ, ꯑꯗꯒꯤ ꯆꯤꯡꯉꯥꯈꯝ ꯃꯌꯨꯔꯙꯖꯒꯤ ꯁꯩꯔꯦꯡ ꯑꯌꯨꯛ ꯑꯉꯟꯕꯗꯅꯆꯤꯡꯕ ꯁꯩꯔꯦꯡꯁꯤꯡꯁꯤꯗ ꯃꯁꯤꯒꯤ ꯃꯃꯤ ꯂꯣꯏꯅ ꯇꯥꯏ꯫ ꯍꯥꯏꯔꯤꯕ ꯁꯩꯔꯦꯡꯒꯤ ꯂꯥꯏꯔꯤꯛ ꯑꯁꯦ ꯃꯁꯤꯒꯤ ꯑꯩꯈꯣꯏꯒꯤ ꯁ꯭ꯇꯦꯠ ꯄ꯭ꯔꯤꯟꯇꯤꯡ ꯄ꯭ꯔꯦꯁ 1923ꯗ ꯐꯣꯡꯕ ꯑꯗꯨꯒꯨꯝꯕ ꯂꯥꯏꯔꯤꯛꯇꯨꯒꯤ ꯐꯣꯇꯣꯁ꯭ꯇꯦꯠ ꯅꯠꯇꯅ ꯃꯁꯤꯒꯤ ꯃꯈꯨꯝ ꯑꯗꯨꯒ ꯃꯅꯤꯡꯒꯤ ꯂꯃꯥꯏ ꯇꯠꯈꯤꯕꯗꯨꯅ ꯍꯥꯏꯔꯤꯕ ꯅꯨꯃꯤꯠꯁꯤ ꯑꯩꯈꯣꯏ ꯆꯞ ꯆꯥꯅ ꯑꯩꯈꯣꯏ ꯄ꯭ꯔꯨꯐ ꯄꯤꯕ ꯉꯝꯗꯦ꯫ ꯉꯝꯗ꯭ꯔꯒꯁꯨ ꯑꯩꯈꯣꯏꯅ ꯑꯥꯔꯀꯥꯏꯚꯇ ꯃꯇꯝꯗꯨꯒꯤ ꯄꯣꯂꯤꯇꯤꯀꯦꯜ ꯑꯦꯖꯦꯟ ꯀꯣꯜꯁꯦ ꯑꯣꯐꯤꯁꯤꯌꯦꯇꯤꯡ ꯄꯣꯂꯤꯇꯤꯀꯦꯜ ꯑꯦꯖꯦꯟꯅꯤ꯫ ꯃꯥꯅ ꯄꯤꯔꯝꯕ ꯔꯤꯄꯣꯔꯠ ꯑꯩꯈꯣꯏꯅ ꯊꯦꯡꯅꯈꯤ꯫ ꯑꯗꯨꯕꯨ ꯍꯥꯏꯔꯤꯕ ꯔꯤꯄꯣꯔꯠꯁꯤꯡ ꯑꯁꯤ ꯑꯩꯈꯣꯏꯅ ꯉꯁꯤ ꯑꯥꯔꯀꯥꯏꯚꯇ ꯌꯦꯡꯕ ꯃꯇꯝꯗꯗꯤ ꯍꯥꯏꯔꯤꯕ ꯄꯣꯂꯤꯇꯤꯀꯦꯜ ꯑꯦꯖꯦꯟꯒꯤ ꯑꯦꯗꯃꯤꯅꯤꯁꯇ꯭ꯔꯦꯁꯟ ꯔꯤꯄꯣꯔꯠꯇꯨ ꯑꯩꯈꯣꯏ ꯑꯃꯨꯛ ꯍꯟꯅ ꯍꯥꯏꯔꯤꯕ ꯃꯇꯥꯡꯗꯨ ꯊꯦꯡꯅꯕꯗꯨ ꯎꯕ ꯐꯪꯗ꯭ꯔꯦ꯫ ꯃꯁꯤ ꯑꯩꯈꯣꯏꯒꯤ ꯂꯥꯏꯕꯛ ꯊꯤꯕ ꯍꯥꯏꯕꯗꯨꯅꯤ꯫ ꯑꯩꯈꯣꯏꯅ ꯍꯥꯏꯔꯤꯕ ꯃꯀꯔ ꯁꯤꯡꯍꯒꯤ ꯁꯤꯃꯥ ꯑꯩꯈꯣꯏ ꯌꯦꯡꯕ ꯌꯥꯏ꯫ ꯑꯅꯤꯁꯨꯕꯗ ꯑꯩꯈꯣꯏꯒꯤ ꯃꯤꯇ꯭ꯔ ꯁꯃꯤꯇꯤꯁꯤꯃꯗꯤ ꯑꯩꯈꯣꯏ ꯂꯦꯡꯗ꯭ꯔꯦ꯫ ꯃꯁꯤꯒꯤ ꯐꯣꯇꯣꯁꯇꯦꯠ ꯀꯣꯄꯤ ꯃꯣꯏꯒꯤ ꯏꯍꯥꯟ ꯍꯥꯟꯕ ꯆꯦꯐꯣꯡ ꯕꯨꯛꯂꯦꯠꯇꯨ ꯑꯩꯉꯣꯟꯗ ꯂꯩ꯫ ꯍꯥꯏꯔꯤꯕꯁꯤꯗꯒꯤ ꯑꯩꯈꯣꯏꯅ ꯃꯇꯦꯡ ꯂꯧꯕ ꯌꯥꯒꯅꯤꯅ ꯈꯜꯂꯤ꯫ ꯁꯤꯒꯤ ꯃꯈꯥ ꯆꯠꯊꯔꯛꯄꯗ ꯑꯩꯈꯣꯏꯅ ꯌꯦꯡꯕ ꯌꯥꯔꯤꯁꯤ ꯀꯕꯤ ꯆꯥꯎꯕꯒꯤ ꯃꯥꯒꯤ ꯁꯩꯔꯦꯡꯒ ꯋꯥꯔꯦꯡꯒ ꯄꯨꯟꯕ ꯁꯥꯇ꯭ꯔ ꯃꯆꯥ ꯑꯁꯤ 1923ꯗ ꯃꯥꯅ ꯕꯦꯡꯒꯣꯂꯤ ME school ꯑꯣꯏꯔꯤꯉꯩꯗ ꯃꯥꯅ ꯍꯥꯏꯔꯤꯕ ꯂꯥꯏꯔꯤꯛꯁꯤ ꯏ, 1923ꯗ ꯏ꯫ ꯐꯣꯡꯕꯗꯤ ꯏꯁꯇꯔꯟ ꯄ꯭ꯔꯤꯟꯇꯤꯡ ꯄ꯭ꯔꯦꯁꯅ 1923ꯗ, 1931ꯗ ꯏꯍꯥꯟ ꯍꯥꯟꯅ ꯐꯣꯡꯉꯤ꯫ ꯍꯥꯏꯔꯤꯕ ꯁꯩꯔꯦꯡꯒꯤ ꯂꯥꯏꯔꯤꯛꯁꯤꯗ ꯃꯔꯨꯞꯀꯤꯗꯃꯛ ꯑꯋꯥꯕ ꯍꯥꯏꯕ ꯁꯩꯔꯦꯡ ꯑꯃ ꯌꯥꯎꯏ꯫ ꯃꯁꯤ ꯃꯥꯅ ꯀꯜꯀꯇꯥꯗ 1918ꯗ ꯏ, ꯃꯗꯨꯗꯁꯨ ꯏꯈꯤꯕꯒꯤ ꯇꯥꯔꯤꯛ ꯌꯥꯎꯔꯤ꯫ ꯃꯗꯨꯅ ꯍꯥꯏꯔꯤꯕꯁꯤꯗ ꯑꯩꯈꯣꯏꯅ ꯌꯦꯡꯕꯁꯨ ꯌꯥꯏ꯫ ꯃꯤꯠꯌꯦꯡ ꯑꯃꯗ, ꯃꯤꯠꯌꯦꯡꯁꯤ ꯃꯊꯪ ꯃꯊꯪ ꯑꯩꯈꯣꯏꯅ ꯁꯨꯝ ꯌꯦꯡꯉꯛꯄ ꯃꯇꯝꯗ ꯍꯥꯏꯔꯤꯕꯁꯤꯅ ꯑꯍꯨꯝꯁꯨꯕ ꯑꯣꯏꯅ ꯌꯦꯡꯕ ꯌꯥꯏ꯫ ꯃꯔꯤꯁꯨꯕꯗ ꯑꯩꯈꯣꯏꯒꯤ ꯗꯥꯛꯇꯔ ꯀꯃꯜꯒꯤ ꯂꯩ ꯄꯔꯦꯡꯁꯤꯅꯤ꯫ ꯂꯩ ꯄꯔꯦꯡꯁꯤ 1926ꯇ ꯏꯕ ꯂꯣꯏꯔꯦ꯫ ꯃꯁꯤ ꯃꯇꯝꯗꯨꯒꯤ ꯖꯣꯟꯁꯟ ꯁ꯭ꯀꯨꯜꯒꯤ ꯍꯦꯗꯃꯥꯁꯇꯔ ꯖꯥꯃꯤꯅꯤ ꯁꯨꯟꯗꯔ ꯒꯨꯍꯥꯅ ꯗꯥꯛꯇꯔ ꯀꯣꯃꯣꯟꯗ ꯆꯤꯊꯤ ꯏꯕ ꯌꯥꯎꯔꯤ꯫ ꯑꯗꯨꯕꯨ ꯂꯥꯏꯕꯛ ꯊꯤꯕꯗꯤ ꯗꯥꯛꯇꯔ ꯀꯣꯃꯣꯟꯒꯤ ꯂꯩ ꯄꯔꯦꯡ ꯑꯗꯣ ꯃꯗꯨ ꯃꯥꯡꯈꯤꯕꯅ ꯃꯔꯝ ꯑꯣꯏꯔꯒ ꯃꯥꯅ ꯖꯥꯒꯔꯣꯟ ꯁꯤꯂꯦꯠꯇ ꯐꯣꯡꯕ ꯃꯥꯁꯤꯛ ꯖꯥꯒꯔꯣꯟ, ꯑꯗꯒꯤ ꯍꯤꯖꯝ ꯏꯔꯥꯕꯣꯠꯅ ꯐꯣꯡꯕ ꯃꯩꯇꯩ ꯆꯅꯨ, ꯌꯥꯀꯥꯏꯔꯣꯟ ꯑꯁꯤꯅꯆꯤꯡꯕ ꯁꯩꯔꯦꯡ, ꯀꯩꯅꯣ, ꯆꯦꯐꯣꯡ ꯈꯔꯗꯒꯤ ꯈꯣꯝꯖꯤꯜꯂꯒ ꯃꯥꯅ ꯍꯥꯟꯅ ꯏꯔꯝꯕ ꯁꯩꯔꯦꯡꯁꯤꯡꯗꯨꯒ ꯄꯨꯜꯂꯒ ꯃꯥꯅ ꯂꯩ ꯄꯔꯦꯡ ꯑꯁꯤ ꯅꯧꯅ 1929ꯒꯤ ꯑꯩꯈꯣꯏꯒꯤ ꯃꯦꯔꯥꯒꯤ ꯊꯥꯗꯤꯟ ꯅꯨꯃꯤꯠꯁꯤꯗ ꯇꯃꯦꯡꯂꯣꯡꯗ ꯗꯥꯛꯇꯔ ꯑꯣꯏꯔꯤꯉꯩꯗ ꯃꯥꯅ ꯏꯕ ꯂꯣꯏꯁꯤꯜꯂꯤ꯫ ꯍꯥꯏꯔꯤꯕ ꯁꯤꯗꯒꯤ ꯑꯩꯈꯣꯏꯅ ꯃꯥꯒꯤ ꯃꯦꯔꯥꯒꯤ ꯊꯥꯅꯤꯟ ꯅꯨꯃꯤꯠꯁꯤꯗ ꯁꯩꯔꯦꯡꯒꯤ ꯅꯨꯃꯤꯠꯅꯦꯅ ꯂꯧꯔꯤꯁꯤ, ꯃꯁꯤꯃ ꯑꯩꯈꯣꯏꯅ ꯂꯧꯅꯔꯤꯁꯤ, ꯃꯁꯤꯃꯗꯤ ꯑꯩꯒꯤ ꯄꯨꯛꯅꯤꯡꯗ ꯌꯥꯅꯤꯡꯕ ꯄꯣꯛꯇꯦ꯫ ꯃꯔꯝꯗꯤ ꯃꯁꯤꯒꯤ ꯃꯃꯥꯡꯗ ꯑꯁꯥꯡꯕꯝ ꯃꯤꯅꯀꯦꯇꯟꯒꯤ ꯑꯁꯥꯡꯕꯝ ꯇꯣꯝꯕꯤ ꯍꯥꯏꯅ ꯈꯪꯅꯔꯤꯉꯩꯒꯤ ꯃꯥꯅ ꯁꯤꯂꯦꯠꯇ ꯃꯨꯔꯥꯔꯤꯆꯥꯟ ꯀꯣꯂꯦꯖ, MC ꯀꯣꯂꯦꯖꯗ IA ꯇꯝꯃꯤꯉꯩꯗ, IAꯗꯤ ꯍꯧꯖꯤꯛꯀꯤ 12 ꯀ꯭ꯂꯥꯁ ꯇꯝꯃꯤꯉꯩꯗ ꯃꯥꯅ 1928ꯇ ꯀꯜꯀꯇꯥ ꯌꯨꯅꯤꯚꯔꯁꯤꯇꯤꯅ IAꯒꯤ ꯇꯦꯛꯁꯕꯨꯛꯀꯤꯗꯃꯛꯇ ꯃꯅꯤꯄꯨꯔꯤꯒꯤ ꯂꯥꯏꯔꯤꯛ ꯊꯥꯒꯠꯂꯣꯅ ꯍꯥꯏꯕ ꯃꯇꯝꯗ ꯃꯥꯅ ꯁꯩꯔꯦꯡꯒꯤ ꯂꯥꯏꯔꯤꯛ ꯑꯅꯤ ꯊꯥꯒꯠꯂꯤ, ꯕꯁꯟꯇ ꯁꯩꯔꯦꯡ ꯍꯥꯏꯕ ꯑꯃꯒ ꯁꯩꯔꯦꯡ ꯈꯨꯖꯣꯛ ꯍꯥꯏꯕ ꯑꯃꯒ꯫ ꯍꯥꯏꯔꯤꯕ ꯕꯁꯟꯇ ꯁꯩꯔꯦꯡ ꯑꯁꯤ ꯁꯩꯔꯦꯡ 66 ꯌꯥꯎꯏ꯫ ꯍꯥꯏꯔꯤꯕ ꯂꯥꯏꯔꯤꯛ ꯑꯁꯤ IAꯒꯤ ꯇꯦꯛꯁꯕꯨꯛ ꯑꯣꯏꯅ ꯀꯜꯀꯇꯥ ꯌꯨꯅꯤꯚꯔꯁꯤꯇꯤꯅ ꯈꯜꯂꯤ꯫ ꯑꯗꯨꯒ ꯂꯥꯏꯔꯤꯛ ꯑꯣꯏꯅ ꯃꯁꯤ 1933ꯗ ꯏꯍꯥꯟ ꯍꯥꯟꯅ ꯐꯣꯡꯉꯤ꯫ ꯍꯥꯏꯔꯤꯕ ꯁꯩꯔꯦꯡꯒꯤ ꯂꯥꯏꯔꯤꯛꯁꯤ ꯑꯩꯈꯣꯏ ꯑꯏꯕ ꯏꯍꯥꯟ ꯍꯥꯟꯕ ꯐꯥꯔꯁ ꯀꯣꯄꯤꯗꯣ ꯑꯩꯈꯣꯏꯅ ꯊꯦꯡꯅꯗꯦ꯫ ꯁꯦꯀꯦꯟ ꯀꯣꯄꯤ ꯊꯦꯡꯅꯩ, ꯃꯗꯨꯗ ꯏꯈꯤꯕꯒꯤ ꯇꯥꯔꯤꯛ ꯃꯥꯅ ꯌꯥꯎꯗꯦ꯫ ꯑꯗꯨꯒ 28ꯇ ꯏ ꯍꯥꯏꯕꯁꯤꯃꯗꯤ ꯈꯪꯉꯦ꯫ ꯑꯗꯨꯒ ꯑꯍꯥꯟꯕꯒꯤ ꯃꯤꯅꯀꯦꯇꯟꯗꯒꯤ ꯐꯪꯕ ꯑꯗꯨꯒꯨꯝꯕ ꯄꯥꯎꯈꯨꯝ ꯃꯔꯝ ꯑꯃꯅ ꯍꯥꯏꯔꯤꯁꯤ, ꯃꯥꯅ IAꯒꯤ ꯄꯔꯤꯈꯥ ꯊꯥꯔꯝꯗꯥꯏꯁꯤ ꯑꯌꯥꯝꯕꯅ ꯑꯩꯈꯣꯏꯒꯤ ꯃꯦ ꯖꯨꯟ ꯁ꯭ꯋꯥꯏꯗ ꯄꯔꯤꯈꯥ ꯊꯥꯅꯩ꯫ ꯃꯇꯝꯗꯨꯒꯤ ꯃꯦ ꯖꯨꯟ ꯁ꯭ꯋꯥꯏꯗ ꯁꯤꯒꯤ ꯇꯥꯔꯤꯛꯁꯤ ꯃꯥꯅꯗꯤ ꯄꯤ, ꯑꯗꯨꯕꯨ ꯑꯩꯈꯣꯏꯅ ꯃꯗꯨ ꯀꯟꯐꯥꯔꯝ ꯇꯧꯗꯦ, ꯌꯥꯅꯤꯡꯕ ꯄꯣꯛꯇꯦ꯫ ꯁꯤꯗ ꯃꯥꯅ ꯊꯥꯒꯠꯈꯤ ꯍꯥꯏꯕꯒꯤ ꯋꯥꯔꯤ ꯑꯃ ꯃꯥꯅ ꯂꯤ꯫ ꯁꯤꯒꯤ ꯃꯇꯝꯁꯤ ꯑꯩꯈꯣꯏꯅ ꯃꯥꯒꯤ ꯃꯆꯥ ꯃꯁꯨ ꯍꯤꯡꯉꯤ, ꯑꯗꯨꯒ ꯕꯁꯟꯇ ꯁꯩꯔꯦꯡꯒꯤ ꯋꯥꯔꯤ ꯋꯥꯈꯣꯡꯁꯤ ꯑꯩꯈꯣꯏꯅ ꯊꯤꯔꯀꯥꯟꯗ ꯂꯥꯏꯔꯤꯛ ꯑꯣꯏꯅ ꯐꯣꯡꯕꯁꯤ, ꯂꯥꯏꯔꯤꯛ ꯃꯄꯨꯡ ꯐꯥꯕ ꯁꯩꯔꯦꯡꯒꯤ ꯂꯥꯏꯔꯤꯛ ꯑꯃ ꯏꯍꯥꯟ ꯍꯥꯟꯅ ꯄꯨꯊꯣꯛꯄ IAꯒꯤ ꯇꯦꯛꯁꯕꯨꯛ ꯑꯣꯏꯕꯁꯤ ꯕꯁꯟꯇ ꯁꯩꯔꯦꯡꯁꯤꯅ ꯏꯍꯥꯟ ꯍꯥꯟꯕꯅꯤꯅ, ꯃꯥꯒꯤ ꯏꯕꯒꯤ ꯃꯇꯝꯁꯤ ꯑꯩꯈꯣꯏꯅ ꯃꯥꯒꯤ ꯃꯆꯥꯅꯨꯄꯥ ꯁꯨꯃꯣꯕꯟꯇ ꯂꯩꯔꯤ, ꯑꯗꯒꯤ ꯃꯥ ꯁꯨꯃꯣꯕꯟꯇꯒꯤ ꯃꯌꯥꯝꯕꯁꯤꯡ ꯂꯩꯔꯤ꯫ ꯃꯁꯤꯗ ꯑꯩꯈꯣꯏꯅ ꯀꯨꯞꯅ ꯍꯪꯉꯒ ꯑꯩꯈꯣꯏꯒꯤ ꯅꯨꯃꯤꯠ ꯑꯃ ꯂꯦꯞꯄ ꯗꯔꯀꯥꯔ ꯑꯣꯏꯒꯅꯤ꯫ ꯁꯤ ꯅꯠꯇꯕ ꯑꯩꯈꯣꯏꯅ ꯉꯜꯂꯤꯉꯩꯒꯤ ꯆꯦꯐꯣꯡꯁꯤꯡꯗ ꯌꯦꯡ ꯇꯥꯔꯒꯗꯤ ꯑꯩꯈꯣꯏꯒꯤ ꯃꯤꯇ꯭ꯔ ꯁꯃꯤꯇꯤ ꯂꯩꯈ꯭ꯔꯦ, ꯁꯤꯅ, ꯑꯗꯒꯤ ꯁꯤꯒꯤ ꯃꯇꯨꯡꯗ ꯃꯥꯁꯤꯛ ꯖꯥꯒꯔꯣꯟ, ꯖꯥꯒꯔꯣꯟ ꯍꯥꯏꯗꯤ ꯃꯤꯀꯞ ꯊꯣꯛꯄ ꯍꯥꯏꯕꯅꯤ ꯕꯦꯡꯒꯣꯂꯤ ꯂꯣꯟꯗ, ꯁꯤꯅ ꯁꯤꯂꯦꯠꯇ ꯐꯣꯡꯕꯅꯤ꯫ ꯑꯗꯒꯤ ꯃꯅꯤꯄꯨꯔꯒꯤ ꯒꯨꯋꯥꯍꯥꯇꯤꯗ ꯐꯣꯡꯕ ꯃꯅꯤꯄꯨꯔꯤ ꯍꯥꯏꯕ ꯑꯃ, ꯃꯩꯇꯩ ꯂꯩꯃ ꯍꯥꯏꯕ ꯑꯃ, ꯁꯤ 1930sꯀꯤ ꯑꯗꯨꯋꯥꯏꯗ ꯐꯣꯡ꯫ ꯃꯁꯤꯃꯗꯤ ꯊꯦꯡꯉꯦ꯫ ꯑꯗꯨꯅ ꯑꯩꯈꯣꯏꯅ ꯂꯥꯏꯔꯤꯛ ꯑꯣꯏꯅ ꯎꯔꯤꯕꯁꯤꯡꯁꯦ ꯁꯤꯗꯒꯤ ꯂꯧꯒꯦ ꯍꯥꯏ ꯇꯥꯔꯒꯗꯤ ꯀꯕꯤ ꯆꯥꯎꯕ, ꯗꯥꯛꯇꯔ ꯀꯣꯃꯣꯟ, ꯑꯁꯥꯡꯕꯝ ꯅꯤꯂꯀꯦꯇꯟ ꯑꯍꯨꯝꯁꯤꯗꯒꯤ ꯑꯩꯈꯣꯏꯅ ꯂꯧꯐꯝ ꯊꯣꯛꯑꯦꯅ ꯈꯜꯂꯤ꯫ ꯑꯗꯨꯒ ꯑꯇꯣꯞꯄ ꯃꯤꯠꯌꯦꯡ ꯑꯃꯗꯅ ꯑꯩꯈꯣꯏꯒꯤ ꯍꯤꯖꯝ ꯑꯉꯥꯟꯒꯤ ꯋꯥꯛꯇꯒꯤ ꯑꯩꯈꯣꯏꯅ ꯌꯦꯡꯀꯥꯟꯗ ꯃꯥꯒꯤ ꯋꯥꯛ ꯈꯨꯗꯤꯡꯃꯛꯁꯤ 1930sꯒꯤ ꯃꯇꯨꯡꯗ, ꯍꯥꯏꯗꯤ ꯁꯣꯛ 1930ꯒꯤ ꯃꯇꯨꯡꯗ ꯏꯔꯛꯄꯅꯤꯅ, ꯐꯣꯡꯉꯛꯄꯅꯤꯅ, ꯃꯥꯒꯤꯗꯤ ꯈ꯭ꯋꯥꯏ ꯑꯩꯈꯣꯏꯒꯤ ꯍꯤꯖꯝ ꯑꯉꯥꯟꯒꯤ ꯁꯩꯔꯦꯡ ꯈꯨꯗꯤꯡꯃꯛ, ꯗ꯭ꯔꯃꯥ ꯈꯨꯗꯤꯡꯃꯛ, ꯎꯄꯅ꯭ꯌꯥꯁ ꯈꯨꯗꯤꯡꯃꯛ ꯃꯥꯒꯤ ꯏꯕꯒꯤ ꯃꯇꯝꯁꯤ ꯂꯣꯏꯅ ꯊꯥꯏꯌꯦꯕ꯫ ꯃꯗꯨꯅ ꯃꯔꯝ ꯑꯣꯏꯔꯒ ꯃꯥꯗꯤ 1931ꯗꯒꯤ ꯐꯣꯡꯉꯛꯄꯅꯤꯅ, ꯃꯗꯨꯗ ꯃꯥꯅ ꯏꯈꯤꯕꯒꯤ ꯅꯨꯃꯤꯠ, ꯊꯕꯥꯟ, ꯇꯥꯔꯤꯛ, ꯁꯣꯛ ꯑꯁꯤꯅꯆꯤꯡꯕ ꯌꯥꯎꯏ꯫ ꯑꯗꯨꯅ 1931ꯗꯒꯤ ꯐꯣꯡꯉꯛꯄꯅꯤꯅ ꯃꯗꯨ ꯊꯦꯡꯉꯦꯅ ꯂꯧꯔꯒꯁꯨ, ꯑꯉꯟꯕ ꯗꯥꯛꯇꯔ ꯀꯣꯃꯣꯟꯒꯤ ꯂꯩꯔꯦ, ꯆꯥꯎꯕꯒꯤ ꯂꯩꯔꯦ, ꯃꯤꯇ꯭ꯔ ꯁꯃꯤꯇꯤ ꯂꯩꯔꯦ, ꯑꯗꯒꯤ ꯌꯥꯝꯅ ꯉꯜꯂꯤꯉꯩ 1901ꯒꯤ ꯑꯩꯈꯣꯏꯒꯤ ꯂꯥꯌꯦꯡꯕꯝ ꯃꯀꯔ ꯁꯤꯡꯍꯒꯤ ꯃꯩꯇꯩꯂꯣꯟꯒꯤ ꯑꯍꯥꯟꯕ ꯇꯝꯅꯕ ꯂꯥꯏꯔꯤꯛꯁꯤꯗ ꯏꯍꯥꯟ ꯍꯥꯟꯅ ꯁꯩꯔꯦꯡꯒꯤ ꯃꯃꯤ ꯎꯈꯤꯕ ꯑꯌꯨꯛ ꯑꯉꯟꯕꯁꯤꯗꯒꯤ ꯑꯩꯈꯣꯏ ꯅꯨꯃꯤꯠꯁꯤ ꯂꯦꯞꯄꯒ ꯑꯩꯈꯣꯏꯒꯤ ꯍꯧꯖꯤꯛꯀꯤ ꯁꯩꯔꯦꯡꯒꯤ ꯅꯨꯃꯤꯠ ꯑꯁꯤ ꯄꯥꯡꯊꯣꯛꯄꯗ ꯈꯨꯗꯣꯡꯆꯥꯒꯅꯦꯅ ꯈꯜꯂꯤ꯫ ꯁꯤꯗ ꯑꯗꯨꯝ ꯂꯣꯏꯖꯔꯦ꯫